ꯃꯩꯇꯩ ꯄꯥꯉꯜ ꯀꯥꯎꯟꯁꯤꯜꯒꯤ ꯃꯥꯏꯀꯩꯗꯒꯤ ꯃꯅꯤꯄꯨꯔ ꯄ꯭ꯔꯖꯥ ꯃꯤꯌꯥꯝꯗ ꯑꯃꯗꯤ ꯃꯔꯨꯑꯣꯏꯅ ꯈꯪꯍꯟꯖꯅꯤꯡꯉꯤꯕ ꯃꯔꯝꯗꯤ, ꯏꯅꯧ ꯅꯧꯅ ꯍꯟꯗꯛꯇ ꯃꯅꯤꯄꯨꯔ ꯑꯁꯤꯗ ꯖꯥꯇꯤ ꯐꯨꯔꯨꯞ ꯀꯌꯥ ꯈꯨꯟꯗꯥꯃꯤꯟꯅꯔꯤꯕ ꯑꯁꯤꯒꯤ ꯃꯔꯛ ꯑꯁꯤꯗ ꯔꯥꯃꯥꯅꯟꯗ ꯀꯧꯕ ꯄꯥꯁꯇꯔꯅꯤ ꯍꯥꯏꯖꯕ, ꯃꯁꯥꯅ ꯃꯁꯥꯕꯨ ꯄꯥꯁꯇꯔꯅꯤ ꯍꯥꯏꯅ ꯍꯥꯏꯖꯕ ꯃꯥꯒꯤ ꯆꯦꯔꯣꯜ ꯑꯁꯤꯗ ꯑꯩꯈꯣꯏꯒꯤ ꯌꯥꯝ ꯑꯩꯈꯣꯏ ꯊꯦꯡꯅꯖꯔꯦ꯫ ꯑꯩꯈꯣꯏ ꯀꯥꯎꯟꯁꯤꯜꯅ ꯊꯦꯡꯅꯖꯕꯗ ꯄꯥꯉꯟꯗ ꯏꯗ ꯃꯌꯥ ꯑꯣꯏꯔꯝꯒꯅꯤ ꯑꯩꯅ ꯈꯟꯕꯗ꯫ ꯆꯤꯡꯒꯤ ꯍꯥꯏꯔꯒꯅ ꯈ꯭ꯔꯤꯁꯃꯥꯁ ꯃꯌꯥ, ꯄꯥꯉꯟꯅ ꯑꯣꯏꯔꯛꯄꯅꯤꯅ ꯏꯗꯀꯤ ꯑꯣꯏꯔꯝꯒꯅꯤ꯫ ꯃꯥꯅ ꯁꯟꯁꯤ ꯁꯨꯝ ꯑꯣꯏꯔꯒ ꯂꯥꯛꯄ ꯀꯥꯟꯁꯤꯗ ꯂꯝꯕꯤꯗ ꯁꯟꯁꯤ ꯀꯨꯟꯈ꯭ꯔꯕ꯫ ꯁꯟꯁꯤꯅ ꯀꯨꯟꯈ꯭ꯔꯗꯤ ꯄꯥꯛ ꯍꯧꯒꯠꯇꯦ ꯍꯥꯏꯔꯤꯌꯦ ꯑꯣꯖꯥꯁꯤꯡ꯫ ꯅꯣꯏ ꯊꯦꯡꯅꯔꯕ꯭ꯔꯥ? ꯁꯤꯅꯤ ꯑꯩꯈꯣꯏꯅ ꯍꯥꯏꯖꯅꯤꯡꯉꯤꯁꯤ꯫ ꯁꯨꯃꯥꯏꯅ ꯄꯥꯉꯟ, ꯃꯩꯇꯩ ꯄꯥꯉꯜꯕꯨꯁꯨ ꯌꯥꯝꯅ ꯎꯁꯤꯠ ꯊꯑꯣꯏꯗꯕꯒꯤ ꯇꯥꯏꯞꯇ, ꯁꯟ ꯀꯨꯟꯕ, ꯁꯟ ꯆꯤꯡꯕꯒꯤ ꯇꯥꯏꯞꯇ ꯌꯥꯝꯅ ꯁ꯭ꯂꯦꯡ ꯑꯣꯏꯕ ꯂꯦꯡꯒ꯭ꯋꯦꯖ ꯑꯃꯗ ꯁꯟ ꯃꯊꯨꯟꯗ ꯎ ꯃꯣꯔꯣꯛ ꯍꯥꯞꯆꯟꯕ, ꯃꯣꯔꯣꯛ ꯄꯥꯎꯗꯔ ꯍꯥꯞꯆꯟꯕ, ꯑꯗꯨꯒꯨꯝꯕ this and ꯗꯦꯠ ꯃꯌꯥꯝ ꯑꯃ, ꯁꯤꯒꯨꯝꯕ ꯄꯕ꯭ꯂꯤꯛꯀꯤ, before the public, as a pastor ꯑꯃꯅꯤꯗꯤ ꯍꯥꯏꯖꯔꯒ, ꯃꯁꯥꯅ ꯃꯁꯥꯕꯨ ꯄꯥꯁꯇꯔꯅꯤ ꯍꯥꯏꯔꯒꯗꯤ ꯃꯥꯒꯤ ꯗ ꯋꯦ ꯑꯣꯐ ꯄ꯭ꯔꯤꯆꯤꯡꯁꯤ ꯀꯔꯝ ꯍꯥꯏꯅ ꯄ꯭ꯔꯖꯥꯗ ꯀꯟꯚꯤꯟꯁ ꯇꯧꯒꯅꯤ, ꯄ꯭ꯔꯤꯆꯤꯡ ꯇꯧꯒꯅꯤ, ꯅꯣꯕꯜ ꯑꯦꯟ ꯍꯝꯕꯜ ꯑꯗꯨꯒꯨꯝꯕ ꯎꯠꯇꯦ꯫ ꯌꯦꯡꯉꯣ, ꯁꯤꯒꯨꯝꯕ ꯄꯥꯁꯇꯔꯅꯤ ꯍꯥꯏꯔꯒ ꯕꯤꯖꯤꯅꯦꯁꯀꯤ ꯃꯥꯏꯟꯗꯦꯠ ꯑꯣꯏꯔꯒ ꯇꯣꯉꯥꯟꯕ ꯃꯩꯇꯩ ꯏꯆꯤꯜ ꯏꯅꯥꯎꯁꯤꯡꯒꯤ ꯐꯨꯔꯨꯞꯄꯨꯁꯨ, ꯁꯖꯥꯜꯕꯨꯁꯨ ꯍꯧꯗꯣꯡꯅꯤ ꯍꯥꯏꯕꯒꯨꯝꯕ, ꯇꯣꯉꯥꯟꯕ ꯃꯩꯇꯩꯒꯤ ꯂꯥꯏꯅꯤꯡ ꯂꯥꯏꯁꯣꯟ ꯇꯦꯔꯥꯒꯤ ꯙꯔꯃꯒꯤ ꯆꯠꯅꯕꯤ ꯑꯗꯨꯒꯨꯝꯕ ꯅꯥꯠꯀꯤ ꯑꯣꯏꯕ ꯄꯔꯝꯄꯔꯥ ꯀꯌꯥꯁꯤꯕꯨ ꯈꯣꯡꯒꯣꯏꯅꯔꯒ ꯇꯤꯟ ꯁꯤꯠꯆꯟꯕꯒꯤ ꯀꯌꯥ ꯊꯦꯡꯅꯩ꯫ ꯂꯣꯏꯅ ꯂꯣꯏꯅꯅ ꯃꯁꯤ ꯃꯔꯛꯇ ꯋꯥꯔꯅꯤꯡ ꯁꯛꯁꯤꯡꯁꯦ ꯀꯌꯥꯁꯨ ꯂꯩꯈ꯭ꯔꯦ꯫ ꯃꯔꯨꯑꯣꯏꯅ ꯑꯩꯈꯣꯏꯅ ꯂꯥꯛꯆꯅꯤꯡꯉꯤꯁꯦ, ꯃꯩꯇꯩ ꯄꯥꯉꯜ ꯀꯝꯃꯨꯅꯤꯇꯤꯕꯨ ꯎꯁꯤꯠꯇꯕ ꯃꯑꯣꯡꯗ ꯁꯟ ꯄꯨꯔꯒ ꯌꯥꯝꯅ ꯍꯟꯊꯕꯒꯤ ꯃꯑꯣꯡ ꯑꯃꯗ ꯑꯩꯈꯣꯏꯒꯤ ꯎ ꯃꯣꯔꯣꯛꯀꯤ ꯇꯥꯏꯞꯇ ꯑꯁꯤꯒꯨꯝꯕ ꯂꯦꯡꯒ꯭ꯋꯦꯖ ꯑꯃ ꯁꯤꯖꯤꯟꯅꯩ꯫ ꯃꯤꯁꯇꯔ ꯔꯥꯃꯥꯅꯟꯗ, ꯑꯉꯥꯎꯕ ꯑꯄꯪꯕ ꯅꯉꯣꯟꯗ ꯑꯦꯖ ꯑꯦ ꯄ꯭ꯔꯁꯤꯗꯦꯟ ꯑꯃ ꯑꯣꯏꯅ ꯍꯥꯖꯤ ꯑꯔꯥꯐꯠ ꯑꯂꯤ ꯑꯩꯅ ꯍꯥꯏꯔꯤꯁꯤ, ꯅꯪ ꯀꯔꯝꯕ ꯄ꯭ꯔꯤꯆꯔ, ꯀꯔꯝꯕ ꯗꯤꯕꯦꯠ ꯇꯧꯅꯁꯤꯒꯦ, ꯀꯗꯥꯏꯋꯥꯏꯗ ꯅꯪ ꯊꯦꯡꯅꯔꯒ ꯗꯤꯕꯦꯠꯇ ꯉꯥꯡꯅꯁꯤꯒꯦ, ꯑꯦꯅꯤ ꯅꯪꯒꯤ ꯃꯐꯝ ꯑꯃ ꯍꯥꯏꯌꯨ꯫ ꯅꯪꯕꯨ ꯑꯩꯈꯣꯏꯅ ꯄꯥꯉꯜ ꯀꯥꯎꯟꯁꯤꯜꯗꯒꯤ ꯏꯟꯚꯥꯏꯠ ꯇꯧꯔꯤ꯫ ꯁꯦꯝꯖꯤꯟ ꯁꯥꯖꯤꯟꯕ, ꯐꯦꯕ꯭ꯔꯤꯀꯦꯁꯟ ꯑꯣꯏꯕ ꯁ꯭ꯇꯣꯔꯤ ꯑꯗꯨꯒꯨꯝꯕ ꯑꯗꯨꯅ ꯙꯔꯃꯒꯤ ꯃꯤꯡꯗ ꯂꯂꯣꯜꯂꯒ ꯀꯔꯕꯥꯔ ꯇꯧꯔꯒ, ꯃꯩꯇꯩ ꯍꯨꯜꯂꯒ, ꯄꯥꯉꯟ ꯍꯨꯜꯂꯒ, ꯇ꯭ꯔꯥꯏꯕ ꯏꯆꯤꯜ ꯏꯅꯥꯎꯁꯤꯡꯗ ꯑꯃꯨꯛ ꯑꯣꯟꯁꯟꯕ, ꯃꯤꯡꯅ ꯁꯔꯅꯦꯝ ꯂꯩꯕ ꯑꯗꯨꯒꯨꯝꯕꯗꯣ, ꯋꯥꯔꯜꯗ ꯏꯁꯂꯥꯝ ꯍꯥꯏꯕꯁꯦ ꯑꯩꯈꯣꯏꯒꯤ ꯄꯥꯉꯟ ꯍꯥꯏꯅ ꯈꯪꯅꯔꯕ ꯃꯅꯤꯄꯨꯔꯗ ꯌꯦꯜꯍꯧꯃꯤ ꯑꯃ ꯑꯣꯏꯅ ꯈꯪꯅꯔꯤꯕ ꯏꯟꯗꯤꯖꯤꯅꯁ ꯑꯣꯏꯅ ꯄꯥꯉꯟ ꯑꯆꯧꯕꯅꯤ꯫ ꯗ ꯋꯥꯔꯜꯗ ꯏꯁꯂꯥꯝ ꯆꯠꯂꯤꯕꯁꯦ ꯁꯤ ꯌꯥꯝ ꯐꯖꯕ ꯑꯩꯈꯣꯏꯒꯤ ꯋꯥꯔꯜ ꯑꯩꯈꯣꯏꯒꯤ ꯁ꯭ꯀꯣꯂꯔꯁꯦ ꯖꯥꯀꯤꯔ ꯅꯥꯏꯛꯅ ꯄꯤꯔꯤꯕ ꯁ꯭ꯄꯤꯆꯁꯤꯡꯗꯨ ꯇꯝꯃꯣ, ꯇꯝꯃꯣ, ꯁ꯭ꯀꯣꯂꯔꯁꯤꯡꯗꯒꯤ ꯇꯝꯃꯣ꯫ ꯑꯦꯅꯤ ꯈ꯭ꯔꯤꯁꯇꯤꯌꯥꯅꯤꯇꯤ, ꯑꯦꯅꯤ ꯙꯔꯃ ꯖꯥꯇꯤꯗ ꯀꯔꯝꯍꯥꯏꯅ ꯕꯤꯍꯦꯕ ꯇꯧꯕꯒꯦ, ꯀꯔꯝꯍꯥꯏꯅ ꯅꯣꯕꯜ ꯄ꯭ꯔꯤꯆꯤꯡ ꯇꯧꯕꯒꯦ, ꯑꯗꯨꯒ ꯃꯁꯥꯒꯤ ꯏꯝꯄ꯭ꯔꯦꯁ ꯂꯥꯛꯅꯕ ꯍꯣꯠꯅꯩ꯫ ꯅꯪꯗꯤ ꯑꯦꯛꯇꯤꯡ ꯇꯧꯔꯒ ꯂꯤꯂꯥ ꯗ꯭ꯔꯃꯥꯒꯤ ꯇꯥꯏꯞꯇ ꯇꯧꯁꯟꯅꯔꯒ ꯙꯔꯃ ꯑꯃꯕꯨ ꯑꯃꯕꯨ ꯍꯨꯜꯂꯒ ꯅꯠꯇꯕ ꯋꯥꯍꯩ ꯋꯥꯇꯥ ꯁꯤꯖꯤꯟꯅꯔꯒ ꯏꯝꯄ꯭ꯔꯦꯁ ꯇꯧꯅꯕ, you are trying to impress with another communities. ꯅꯪꯁꯦ ꯄꯥꯁꯇꯔꯅꯤ ꯍꯥꯏꯕꯒꯤ ꯒꯨꯟ ꯑꯃꯠꯇ ꯆꯦꯟꯗꯦ꯫ You are insane, you are insanity. ꯅꯪꯁꯦ ꯑꯉꯥꯎꯕ ꯃꯤ ꯑꯃꯅꯤ꯫ ꯑꯗꯨꯅ ꯗꯤꯕꯦꯠ ꯑꯝꯇꯪ ꯄꯥꯝꯃꯦ꯫ ꯑꯗꯨꯅ ꯙꯔꯃꯁꯤꯗ ꯀꯔꯦꯝ ꯀꯊꯥꯏꯅꯕ ꯍꯥꯏꯕꯁꯦ ꯇꯣꯉꯥꯟꯕ ꯋꯥꯐꯝꯅꯤ꯫ ꯅꯪ ꯇꯧꯒꯅꯨ꯫ ꯅꯁꯥꯒꯤ ꯄꯣꯄꯨꯂꯔꯤꯇꯤ ꯇꯥꯟꯒꯦ ꯍꯥꯏꯔꯒꯗꯤ ꯇꯁꯦꯡꯅ ꯕꯥꯏꯕꯜꯕꯨ ꯇꯁꯦꯡꯅ ꯄꯥꯔꯒ ꯇꯤꯆꯤꯡ ꯇꯧꯔꯒ ꯐꯖꯕ ꯋꯦꯗ ꯇꯧ꯫ ꯗ ꯋꯦ ꯑꯣꯐ ꯅꯪꯒꯤ ꯇꯤꯆꯤꯡ ꯃꯦꯊꯣꯠꯇꯨꯅ ꯃꯤꯁꯦ ꯃꯁꯥ ꯃꯁꯥꯒꯤ ꯂꯥꯏꯅꯤꯡ ꯂꯥꯏꯁꯣꯟ ꯃꯥꯒꯤ ꯃꯥꯒꯤ ꯏꯟꯗꯤꯌꯟ ꯀꯟꯁꯇꯤꯇ꯭ꯌꯨꯁꯟꯒꯤ ꯃꯇꯨꯡ ꯏꯟꯅ ꯑꯄꯥꯝꯕ ꯙꯔꯃꯁꯦ ꯃꯁꯥ ꯃꯁꯥꯒꯤ ꯐꯦꯠꯅꯤ꯫ ꯑꯗꯨꯒ ꯅꯪ ꯉꯁꯤꯗꯒꯤ MPCMꯒꯤ ꯃꯥꯏꯀꯩꯗꯒꯤ ꯋꯥꯔꯅꯤꯡ ꯑꯣꯏꯅ ꯄꯤꯔꯤꯕꯁꯤꯅꯤ꯫ ꯅꯨꯃꯤꯠ ꯆꯥꯛꯍꯦꯟ ꯊꯥ ꯑꯩꯈꯣꯏꯒꯤ 17ꯅꯤ ꯁꯨꯕꯅꯤ ꯍꯧꯖꯤꯛ꯫ ꯇꯨꯗꯦ, ꯉꯁꯤ ꯑꯩꯈꯣꯏꯒꯤ day 17 of the Ramadan, holy month and fastingꯅꯤ꯫ The most holiest and purest ꯑꯩꯈꯣꯏꯒꯤ ꯃꯟꯁꯦ ꯁꯤ ꯑꯣꯏꯔꯦ꯫ ꯑꯩꯈꯣꯏ ꯑꯁꯥꯎꯕ ꯀꯌꯥ ꯂꯩꯍꯟꯅꯤꯡꯗꯦ꯫ ꯑꯗꯨꯅ ꯍꯥꯏꯖꯅꯤꯡꯉꯤꯗꯤ, ꯔꯣꯖꯥ ꯑꯩꯈꯣꯏꯒꯤ ꯑꯥꯐꯇꯔ ꯑꯩꯈꯣꯏ ꯆꯥꯛꯍꯦꯟ ꯊꯥꯁꯤ ꯂꯣꯏꯔꯕ ꯃꯇꯨꯡꯗ, ꯏꯗꯀꯤ ꯃꯇꯨꯡꯗ ꯐꯖꯅ ꯗꯤꯕꯦꯠ ꯑꯝꯇꯪ ꯇꯧꯅꯁꯤ꯫ ꯅꯪ ꯃꯐꯝ ꯆꯥꯕ ꯃꯐꯝꯗ ꯑꯩꯈꯣꯏ ꯏꯟꯚꯥꯏꯠ ꯇꯧꯔꯛꯑꯣ, ꯅꯠꯇ꯭ꯔꯒꯅ ꯑꯩꯈꯣꯏꯅ ꯏꯟꯚꯥꯏꯠ ꯇꯧꯔꯛꯀꯅꯤ, ꯅꯠꯇ꯭ꯔꯒꯅ ꯃꯃꯥꯡꯗ ꯅꯪ ꯁꯦꯡꯗꯣꯛꯄꯤꯔꯛꯑꯣ ꯍꯥꯏꯕ ꯋꯥꯐꯝꯁꯦ ꯀꯥꯎꯟꯁꯤꯜꯒꯤ ꯃꯥꯏꯀꯩꯗ ꯊꯝꯃꯤ꯫